ꯑꯩꯒꯤ ꯃꯤꯡ ꯑꯀꯣ ꯑꯦꯟꯊꯣꯅꯤ ꯄꯊꯥꯔꯤ, ꯄꯣꯏꯔꯧꯗꯒꯤꯅꯤ, ꯄꯣꯏꯔꯧꯒꯤ ꯆꯤꯐ꯫ ꯁꯤ ꯑꯩꯈꯣꯏ ꯀꯨꯏꯅ, ꯀꯩ ꯍꯥꯏꯇꯥꯔꯦ, ꯒꯦꯞꯁꯦ ꯂꯩꯔꯦ ꯀꯣ꯫ ꯒꯦꯞ ꯂꯩꯔ ꯃꯇꯨꯡꯗ ꯑꯩꯈꯣꯏ ꯅꯤꯡꯊꯧ ꯀꯩꯅꯣꯁꯤꯒ ꯑꯩꯈꯣꯏꯒꯤ ꯅꯤꯡꯊꯧ ꯅꯥꯎꯌꯣꯅ ꯇꯠꯈꯤꯕ ꯂꯪꯂꯥꯗꯣ ꯁꯝꯖꯤꯜꯂꯒ ꯑꯩꯈꯣꯏ ꯑꯃꯠꯇꯅꯤ ꯍꯥꯏꯕꯒꯤ ꯎꯠꯅꯕ ꯊꯧꯔꯝ ꯇꯧꯔꯛꯄꯁꯦ, ꯃꯁꯤ ꯑꯁꯤꯃꯨꯛ ꯅꯨꯡꯉꯥꯏꯕꯁꯤ ꯂꯩꯇ꯭ꯔꯦ ꯑꯩꯒꯤ ꯋꯥꯈꯜꯗ꯫ ꯑꯗꯨꯅ ꯑꯩꯈꯣꯏ ꯁꯤ ꯆꯤꯡꯃꯤ ꯇꯝꯃꯤꯁꯤ ꯀꯔꯤ ꯍꯥꯏꯕ ꯇꯥꯔꯦ, ꯅꯨꯡꯁꯤꯅꯕꯒ ꯑꯗꯒꯤ ꯊꯥꯖꯕꯒ ꯑꯁꯤꯅ ꯄꯨꯟꯁꯤꯜꯂꯒ ꯂꯪꯂꯥꯗꯣ ꯁꯝꯕꯗꯣ ꯇꯠꯇꯅꯕ ꯍꯣꯠꯅꯕꯁꯦ, ꯃꯁꯤꯒꯤ ꯄ꯭ꯔꯣꯒ꯭ꯔꯥꯝꯅꯤ ꯍꯥꯏꯕꯁꯤ ꯈꯜꯂꯒ ꯆꯤꯡꯗ ꯂꯥꯛꯄ ꯃꯤꯁꯤꯡꯁꯨ ꯌꯥꯝꯅ ꯅꯨꯡꯉꯥꯏ꯫ ꯅꯣꯏ ꯏꯟꯚꯥꯏꯠ ꯇꯧꯔꯛꯄ, ꯇꯝꯄꯥꯛꯇ ꯂꯥꯛꯑꯒ ꯁꯤꯒꯨꯝꯕ ꯄ꯭ꯔꯣꯒ꯭ꯔꯥꯝ ꯄꯥꯏꯈꯠꯄꯁꯤ ꯑꯩꯈꯣꯏꯒꯤ ꯆꯤꯡ ꯇꯝ ꯑꯅꯤꯒꯤ ꯃꯔꯤꯁꯤ ꯁꯣꯏꯗꯅ ꯃꯊꯪ ꯃꯊꯪ ꯅꯣꯡꯃ ꯅꯣꯡꯃꯗꯤ ꯁꯝꯃꯛꯀꯅꯤ ꯍꯥꯏꯕ ꯋꯥꯈꯜꯗ ꯑꯩꯈꯣꯏꯁꯨ ꯂꯣꯏꯅ ꯍꯔꯥꯎꯗꯨꯅ ꯁꯤ ꯂꯥꯛꯆꯕꯅꯤ꯫ ꯑꯩꯅ ꯍꯥꯏꯅꯤꯡꯕꯗꯤ ꯑꯩꯈꯣꯏ ꯍꯧꯖꯤꯛꯁꯤ ꯆꯤꯡꯒ ꯇꯝꯄꯥꯛꯀꯁꯦ ꯈꯔ ꯈꯔ ꯋꯥꯈꯜꯗ ꯁꯥꯡꯅ ꯇꯠꯂꯨꯔꯃꯦꯅ ꯋꯥꯈꯜꯗ ꯈꯤꯇꯪ ꯑꯃꯗꯤ ꯒꯦꯞ ꯂꯩꯅꯔꯤ꯫ ꯑꯗꯨꯅ ꯑꯩꯅ ꯍꯥꯏꯅꯤꯡꯕꯗꯤ ꯍꯧꯖꯤꯛꯁꯤ ꯑꯍꯟ ꯑꯅꯤꯅ ꯁꯝꯃꯝꯕ ꯂꯪꯂꯥꯁꯦ ꯇꯠꯇꯅꯕ ꯑꯩꯈꯣꯏ ꯀꯩꯗꯧ ꯇꯥꯔꯦꯒ, ꯆꯤꯡꯁꯨ ꯇꯝꯁꯨ ꯑꯃꯒ ꯑꯃ ꯊꯥꯖꯅꯕ, ꯑꯃꯒ ꯅꯨꯡꯁꯤꯅꯕꯁꯦ, ꯃꯁꯤꯒꯤ ꯃꯔꯤꯁꯤ ꯑꯅꯤꯁꯤ ꯁꯝꯃꯒ ꯆꯠꯂꯗꯤ ꯅꯣꯡꯃ ꯅꯣꯡꯃꯗ ꯁꯣꯏꯗꯅ ꯐꯨꯜꯐꯤꯜ ꯑꯣꯏꯔꯛꯀꯅꯤ ꯍꯥꯏꯕꯁꯦ ꯑꯩ ꯊꯥꯖꯩ꯫ ꯑꯩꯒꯤ ꯃꯤꯡ ꯃꯣꯜꯍꯩꯅꯨ ꯀꯧꯏ꯫ ꯑꯩꯈꯣꯏ ꯃꯥꯟꯇꯛ, ꯀꯛꯆꯤꯡ ꯃꯥꯟꯇꯛꯇꯒꯤꯅꯤ꯫ ꯑꯩꯈꯣꯏꯅ ꯃꯦꯔꯥ ꯍꯧꯆꯣꯡꯕ ꯂꯥꯛꯆꯕꯁꯦ ꯌꯥꯝꯅ ꯅꯨꯡꯉꯥꯏꯕ ꯐꯥꯎꯖꯩ꯫ ꯑꯩꯈꯣꯏ ꯈꯨꯟ, ꯑꯩꯈꯣꯏ ꯆꯤꯡꯃꯤ ꯑꯃꯁꯨꯡ ꯇꯝꯃꯤ ꯔꯤꯂꯦꯁꯟꯁꯤꯞ ꯍꯦꯟꯅ ꯂꯩꯅꯕꯒꯤꯗꯃꯛꯇ ꯑꯩꯈꯣꯏꯁꯨ ꯁꯔꯨꯛ ꯌꯥꯕ ꯐꯪꯖꯕꯁꯤ ꯌꯥꯝꯅ ꯅꯨꯡꯉꯥꯏꯖꯩ꯫ ꯑꯁꯤꯗꯒꯤ ꯍꯦꯟꯅ ꯍꯌꯦꯡ ꯄꯥꯡꯊꯣꯛꯀꯗꯧꯔꯤꯕ ꯃꯦꯔꯥ ꯍꯧꯆꯣꯡꯕꯁꯤꯅ ꯍꯦꯟꯅ ꯅꯨꯡꯉꯥꯏꯖꯕ, ꯍꯦꯟꯅ ꯑꯩꯈꯣꯏꯒꯤ ꯅꯨꯡꯁꯤ ꯆꯥꯟꯅꯕꯒꯤ ꯍꯦꯟꯅ ꯃꯄꯨꯡ ꯐꯥꯕꯗꯨ ꯎꯖꯒꯅꯤ ꯍꯥꯏꯕꯁꯦ ꯑꯩꯅ ꯍꯥꯏꯖꯅꯤꯡꯉꯤ꯫ ꯑꯩꯒꯤ ꯃꯤꯡ ꯀꯟꯁꯝ ꯌꯥꯏꯃ ꯃꯔꯤꯡ, ꯑꯗꯨꯒ ꯑꯩꯒꯤ ꯁꯂꯥꯏꯁꯤꯅ ꯈꯥꯕ ꯉꯥꯟꯕꯅꯤ꯫ ꯑꯩꯒꯤ ꯄꯣꯛꯅꯐꯝ ꯂꯝꯗꯝꯅ ꯋꯥꯏꯊꯧ ꯐꯨꯅꯥꯟ ꯃꯔꯤꯡ꯫ ꯑꯗꯨꯒ ꯍꯧꯖꯤꯛ ꯍꯧꯖꯤꯛꯅ ꯑꯩ ꯃꯅꯤꯄꯨꯔꯗ ꯈꯨꯟꯗꯥꯔꯤꯕ ꯃꯔꯤꯡ ꯄꯨꯝꯅꯃꯛꯀꯤ ꯄ꯭ꯔꯁꯤꯗꯦꯟꯅꯤ, ꯃꯔꯤꯡ ꯎꯄꯥꯔꯨꯛ ꯑꯦꯁꯦꯝꯕ꯭ꯂꯤꯒꯤ ꯄ꯭ꯔꯁꯤꯗꯦꯟ꯫ ꯉꯁꯤꯁꯤ ꯏꯄꯥ ꯏꯄꯨꯒꯤ ꯍꯥꯛꯇꯛꯇꯒꯤ ꯋꯥꯔꯤꯅꯔꯛꯏꯕ ꯆꯤꯡꯗ ꯂꯩꯍꯧꯕꯁꯤꯅ ꯃꯌꯥꯝꯕꯅꯤ, ꯆꯤꯡꯃꯤꯅ ꯃꯌꯥꯝꯕꯅꯤ, ꯇꯝꯄꯥꯛꯇ ꯂꯩꯔꯤꯕ ꯏꯆꯤꯟ ꯏꯅꯥꯎ ꯃꯌꯥꯝꯁꯤꯅ ꯃꯅꯥꯎꯅꯤ, ꯏꯅꯥꯎꯅꯤ ꯍꯥꯏꯅ ꯋꯥꯔꯤꯅ ꯁꯥꯒꯣꯟꯅꯔꯒ ꯂꯩꯔꯕ ꯑꯁꯤꯗ ꯉꯁꯤ ꯃꯦꯔꯥ ꯍꯧꯆꯣꯡꯕ ꯅꯨꯃꯤꯠ ꯑꯁꯤꯗ ꯇꯝꯄꯥꯛꯇ ꯂꯩꯍꯧꯔꯤꯕ ꯑꯩꯒꯤ ꯏꯆꯤꯟ ꯏꯅꯥꯎ ꯃꯌꯥꯝ ꯅꯨꯡꯉꯥꯏ ꯌꯥꯏꯐꯅ ꯄꯥꯜꯂꯤ, ꯑꯅꯥ ꯑꯌꯦꯛ ꯌꯥꯎꯗꯅ ꯂꯩꯔꯤ ꯍꯥꯏꯕꯗꯨ ꯁꯛꯈꯪ ꯃꯥꯏꯈꯪꯅꯕ ꯑꯣꯏꯅ ꯅꯨꯡꯁꯤ ꯈꯨꯗꯣꯜ ꯄꯣꯠ ꯑꯣꯏꯅ ꯆꯤꯡꯗ ꯐꯪꯖꯕ ꯃꯅꯥ ꯃꯁꯤꯡ, ꯃꯥꯏꯔꯦꯟ, ꯄꯥꯟ, ꯍꯋꯥꯏꯒꯨꯝꯕ, ꯑꯗꯨꯒ ꯃꯔꯤꯡꯅ ꯁꯥꯖꯕ ꯄꯣꯂꯥꯡ, ꯃꯗꯨ ꯇꯝꯄꯥꯛꯇ ꯂꯩꯍꯧꯔꯤꯕ ꯏꯆꯤꯟ ꯏꯅꯥꯎꯁꯤꯡꯗ ꯈꯨꯗꯣꯜ ꯇꯝꯖꯒꯦ꯫ ꯑꯗꯨꯒ ꯆꯤꯡꯒꯤ ꯃꯔꯤꯡꯒꯤ ꯏꯆꯤꯟ ꯏꯅꯥꯎꯁꯤꯡ ꯂꯥꯛꯂꯝꯃꯤ ꯍꯥꯏꯕꯒꯤ ꯁꯛꯇꯥꯛꯄ ꯑꯣꯏꯅ ꯃꯔꯤꯡꯒꯤ ꯂꯦꯡꯌꯥꯟ ꯐꯤ ꯑꯃꯃꯝꯇꯪ ꯑꯣꯏꯔꯁꯨ ꯄꯤꯖꯒꯦ, ꯈꯨꯗꯣꯜ ꯇꯝꯖꯒꯦ ꯍꯥꯏꯅ ꯂꯥꯛꯆꯕꯅꯤ꯫